ꯀ꯭ꯂꯥꯁ 10ꯒꯤ ꯑꯉꯥꯡꯁꯥ, ꯑꯩꯈꯣꯏ ꯑꯦꯛꯁꯔꯁꯥꯏꯁ 4.3ꯒꯤ ꯀ꯭ꯋꯦꯁꯆꯟ ꯅꯝꯕꯔ 4ꯗ ꯌꯦꯡꯁꯤ꯫ ꯃꯁꯤꯗ ꯀ꯭ꯋꯦꯁꯆꯟꯁꯤꯅ ꯍꯥꯏꯔꯝꯃꯤ, sum of the reciprocals of Rahman's age in the years 3 years ago and 5 years from now is 1 by 3. Find his present age. ꯀ꯭ꯋꯦꯁꯆꯟꯁꯤ ꯌꯥꯝ ꯂꯨꯕ ꯅꯠꯇꯦ꯫ ꯀ꯭ꯋꯦꯁꯆꯟꯒꯤ ꯑꯔꯊꯁꯦ ꯍꯥꯟꯅ ꯈꯪꯁꯤ꯫ ꯑꯩꯈꯣꯏꯅ ꯔꯦꯁꯤꯄ꯭ꯔꯣꯀꯦꯜ ꯍꯥꯏꯕꯒ ꯀꯔꯤ ꯈꯪꯉꯤ? ꯃꯥꯒꯤ ꯂꯩꯖꯔꯤꯕ ꯃꯁꯤꯡꯗꯨꯒꯤ 1 ꯕꯥꯏ ꯍꯥꯏꯅ ꯆꯠꯈꯤꯀꯣ꯫ 1 ꯕꯥꯏ ꯍꯥꯏꯅ ꯆꯠꯈꯤꯕ ꯃꯇꯝꯗ ꯀꯩꯗꯧꯔꯦ? ꯑꯩꯈꯣꯏꯅ ꯔꯦꯁꯤꯄ꯭ꯔꯣꯀꯦꯜ ꯑꯣꯏꯔꯦ꯫ ꯑꯗꯨꯃꯥꯏꯅ ꯃꯥꯁꯦ ꯀꯔꯤ ꯍꯥꯏꯔꯝꯃꯤ? ꯆꯍꯤ 3ꯒꯤ ꯃꯃꯥꯡ, ꯍꯧꯖꯤꯛꯀꯤ ꯆꯍꯤꯁꯦ ꯀꯔꯤꯒꯨꯝꯕ ꯑꯩꯅ x ꯂꯧꯔꯒꯗꯤ, ꯆꯍꯤ 3ꯒꯤ ꯃꯃꯥꯡꯗꯗꯤ ꯀꯔꯤ ꯑꯣꯏꯅꯤ? x minus 3꯫ ꯑꯗꯩ ꯍꯧꯖꯤꯛꯀꯤ ꯆꯍꯤꯗꯒꯤ ꯆꯍꯤ 5 ꯃꯇꯨꯡ ꯍꯥꯏꯇꯥꯔꯗꯤ x plus 5 ꯍꯥꯏꯅ ꯂꯧꯒꯅꯤ ꯑꯩꯈꯣꯏꯅ꯫ ꯌꯥꯔꯦꯀꯣ? ꯑꯗꯨ ꯑꯣꯏꯇꯥꯔꯗꯤ ꯑꯩꯈꯣꯏꯅ ꯔꯦꯁꯤꯄ꯭ꯔꯣꯀꯦꯜ ꯍꯥꯏꯇꯥꯔꯗꯤ 1 ꯕꯥꯏ x minus 3 ꯑꯣꯏꯒꯅꯤ ꯑꯃꯁꯨꯡ 1 ꯕꯥꯏ x plus 5 ꯑꯣꯏꯒꯅꯤ꯫ ꯃꯁꯤꯒꯤ ꯆꯍꯤ, ꯔꯦꯁꯤꯄ꯭ꯔꯣꯀꯦꯜ ꯆꯍꯤꯁꯦ ꯃꯥꯅ ꯑꯅꯤꯁꯦ ꯇꯤꯟꯁꯤꯟꯅꯔꯒ ꯀꯩ ꯇꯧꯔꯤꯕ? 1 ꯕꯥꯏ 3 ꯊꯣꯛꯀꯅꯤ ꯍꯥꯏꯕꯅꯤ ꯀ꯭ꯋꯦꯁꯆꯟꯗ꯫ ꯑꯩ ꯍꯧꯖꯤꯛ ꯍꯧꯔꯒꯦ꯫ ꯔꯍꯃꯥꯟꯒꯤ ꯆꯍꯤꯗꯣ ꯑꯩꯅ x ꯅꯤ ꯍꯥꯏꯅ ꯂꯧꯔꯁꯤ꯫ ꯆꯍꯤ 3 ꯃꯃꯥꯡꯗ ꯑꯣꯏꯕ ꯔꯍꯃꯥꯟꯒꯤ ꯆꯍꯤ x minus 3 ꯂꯩꯒꯅꯤ꯫ ꯆꯍꯤ 5 ꯃꯇꯨꯡꯗ ꯑꯣꯏꯕ ꯔꯍꯃꯥꯟꯒꯤ ꯆꯍꯤꯅ ꯄ꯭ꯂꯁ 5 ꯑꯣꯏꯒꯅꯤ꯫ ꯁꯤ ꯍꯥꯟꯅꯗꯩ ꯈꯪꯉꯤ꯫ ꯍꯧꯖꯤꯛ according to question, reciprocal x minus 3ꯒꯤ reciprocal 1 by x minus 3, x plus 5ꯀꯤ reciprocal 1 by x plus 5, ꯑꯅꯤꯁꯦ ꯇꯤꯟꯁꯤꯟꯅꯔꯒ 1 ꯕꯥꯏ 3 ꯊꯣꯛꯏ ꯍꯥꯏ꯫ ꯃꯁꯤ ꯑꯣꯜꯔꯦꯗꯤ ꯒꯤꯚꯦꯟꯅꯤ, ꯃꯥꯅ ꯑꯄꯤꯕꯅꯤ꯫ ꯑꯇꯩꯁꯤ ꯅꯣꯏ ꯁꯨꯃꯥꯏꯅ ꯇꯤꯟꯁꯤꯟꯕ ꯈꯥꯏꯗꯣꯛꯄ ꯅꯁꯥꯅ ꯇꯧ, ꯑꯩ ꯍꯣꯝꯋꯥꯔꯛ ꯄꯤꯔꯤꯅꯤ꯫ ꯍꯧꯖꯤꯛ ꯃꯗꯨꯒꯤ ꯃꯊꯪꯒꯤ ꯁ꯭ꯇꯦꯞꯁꯦ ꯁꯤ ꯂꯥꯛꯀꯅꯤ꯫ ꯁꯨꯃꯥꯏꯅ ꯎꯒꯅꯤ, ꯁꯤ ꯂꯩꯒꯅꯤ꯫ ꯍꯧꯖꯤꯛ ꯂꯥꯛꯑꯣ, x, 2x plus 2, ꯑꯁꯤꯁꯦ 5xꯇꯒꯤ 3x ꯆꯠꯈ꯭ꯔꯗꯤ ꯀꯌꯥ? 2x equal to 15, ꯑꯁꯤ ꯂꯩꯅꯤ꯫ ꯑꯁꯨꯃꯥꯏꯅ ꯇꯧꯅ ꯆꯠꯊꯔꯛꯈꯣ꯫ ꯀ꯭ꯔꯣꯁ ꯃꯜꯇꯤꯄ꯭ꯂꯤꯀꯦꯁꯟ ꯇꯧꯔꯕ ꯃꯇꯨꯡꯗ ꯅꯈꯣꯏꯅ ꯀꯔꯤ ꯊꯦꯡꯅꯅꯤ? ꯁꯤ ꯏꯀ꯭ꯋꯦꯁꯟꯁꯦ ꯐꯪꯒꯅꯤ꯫ ꯑꯁꯤꯕꯨ ꯅꯣꯏ ꯅꯁꯥꯅ ꯍꯣꯠꯂꯣ, ꯑꯩ ꯍꯣꯝꯋꯥꯔꯛ ꯄꯤꯔꯤꯃꯤ꯫ ꯍꯧꯖꯤꯛ ꯂꯥꯛꯑꯣ, ꯃꯁꯤꯁꯦ ꯀ꯭ꯋꯥꯗ꯭ꯔꯦꯇꯤꯛ ꯏꯀ꯭ꯋꯦꯁꯟ ꯁ꯭ꯇꯦꯟꯗꯔꯠ ꯐꯣꯔꯝꯗ ꯂꯩꯔꯦ, x square x constant꯫ ꯍꯧꯖꯤꯛ ꯂꯥꯛꯑꯣ, x equal to, ꯑꯩ ꯐꯣꯔꯃꯨꯂꯥꯗ ꯄꯥꯜꯂꯦ, minus b, minus b, minus b, ꯐꯣꯔꯃꯨꯂꯥꯒꯤ minus, ꯑꯗꯨꯏ ꯃꯊꯪ b square minus 4ac, ꯌꯥꯔꯦꯀꯣ? Twice a, adi 1꯫ ꯍꯧꯖꯤꯛ ꯁꯨꯃꯥꯏꯅ ꯇꯧꯔꯕ ꯃꯇꯨꯡꯗ ꯄ꯭ꯂꯁ 4 ꯑꯣꯏꯔꯦ, 16ꯒ 84ꯒ ꯂꯩꯔꯦ꯫ ꯁꯤ ꯂꯥꯛꯑꯅꯤ ꯍꯧꯖꯤꯛ 84ꯒ 16ꯒ ꯇꯤꯟꯁꯤꯜꯂꯒ 100, ꯐꯣꯔꯃꯨꯂꯥꯒꯤ ꯄ꯭ꯂꯁ ꯃꯥꯏꯅꯁ 100ꯀꯤ ꯁ꯭ꯀ꯭ꯋꯥꯔ ꯔꯨꯠ 10 ꯆꯥꯔꯦ꯫ ꯍꯧꯖꯤꯛ ꯂꯥꯛꯑꯣ, 4 ꯄ꯭ꯂꯁ ꯃꯥꯏꯅꯁ 10 ꯕꯥꯏ 2 ꯂꯩꯔꯦ꯫ ꯍꯧꯖꯤꯛ ꯃꯨꯟꯅ ꯌꯦꯡꯉꯨ, ꯑꯩꯅ ꯑꯦꯛꯁꯁꯦ ꯄꯨꯊꯣꯛꯄ ꯃꯇꯝꯗ 4ꯒ 10ꯒ ꯇꯤꯟꯁꯤꯟꯅꯔꯒ 14 ꯕꯥꯏ 2, 7 ꯊꯣꯛꯀꯅꯤ꯫ ꯑꯃꯅ 4 ꯃꯥꯏꯅꯁ 10, ꯃꯥꯏꯅꯁ 6 ꯕꯥꯏ 2 ꯊꯣꯛꯀꯅꯤ꯫ ꯃꯁꯤꯗꯤ ꯅꯦꯒꯦꯇꯤꯞ ꯏꯟꯇꯤꯖꯔ, ꯍꯥꯏꯕꯗꯤ ꯃꯥꯏꯅꯁ 3 ꯊꯣꯛꯄꯗꯣ ꯅꯦꯒꯦꯇꯤꯞ ꯑꯣꯏꯕꯅ ꯑꯩ ꯀꯟꯁꯤꯗꯔ ꯇꯧꯔꯔꯣꯏ, ꯆꯍꯤꯗꯗꯤ ꯅꯦꯒꯦꯇꯤꯞ ꯂꯧꯅꯗꯦ꯫ ꯍꯧꯖꯤꯛ ꯄꯣꯖꯤꯇꯤꯞ ꯑꯣꯏꯕꯁꯦ ꯂꯧꯔꯅꯤ꯫ ꯑꯗꯨꯅ ꯑꯦꯛꯁꯀꯤ ꯚꯦꯂꯨꯁꯦ 7 ꯑꯣꯏꯕꯅꯤꯅ ꯔꯍꯃꯥꯟꯒꯤ ꯍꯧꯖꯤꯛꯀꯤ ꯆꯍꯤꯁꯦ 7 ꯑꯣꯏꯒꯅꯤ꯫ ꯑꯁꯤꯗ ꯍꯥꯡꯉꯤꯕ ꯁꯔꯨꯛ ꯈꯔꯁꯦ ꯅꯈꯣꯏꯒꯤ ꯍꯣꯝꯋꯥꯔꯛꯅꯤ꯫ ꯅꯁꯥꯅ ꯍꯧꯖꯤꯛ ꯇꯧꯔꯒ ꯑꯃꯨꯛ ꯑꯩꯉꯣꯟꯗ ꯑꯞꯂꯣꯗ ꯇꯧꯔꯛꯑꯣ꯫ Thank you.